Thꯥꯏꯅ ꯃꯃꯥꯡꯉꯩ ꯃꯇꯝ ꯑꯃꯗ ꯈꯨꯜ ꯑꯃꯗ ꯏꯕꯣꯇꯣꯟ ꯀꯧꯕ ꯑꯍꯜ ꯑꯃ ꯂꯩꯔꯝꯃꯤ. ꯏꯕꯣꯇꯣꯟꯒꯤ ꯂꯣꯏꯅꯕꯤꯒꯤ ꯃꯃꯤꯡꯅ ꯑꯁꯪꯕꯤ ꯍꯥꯏꯅ ꯀꯧꯔꯝꯃꯤ. ꯏꯕꯣꯇꯣꯟꯒ ꯑꯁꯪꯕꯤꯒꯒꯤ ꯃꯆꯥꯅꯨꯄꯥ ꯑꯃ ꯂꯩꯔꯝꯃꯤ. ꯃꯃꯤꯡꯅ ꯊꯦꯝꯕꯨꯡ ꯍꯥꯏꯅ ꯀꯧꯔꯝꯃꯤ. ꯊꯦꯝꯕꯨꯡ ꯌꯨꯝꯒꯤ ꯊꯕꯛ ꯇꯧꯕꯗ ꯀꯌా ꯈꯣꯏꯖꯪꯂꯝꯗꯦ. ꯌꯨꯝꯗꯁꯨ ꯅꯨꯃꯤꯠ ꯅꯤꯅꯤ ꯍꯨꯝꯅꯤ ꯍꯟꯖꯤꯜꯂꯛꯇꯕꯁꯨ ꯌꯥꯎꯔꯝꯃꯤ. ꯏꯕꯣꯇꯣꯟꯒ ꯑꯁꯪꯕꯤꯒꯗꯤ ꯃꯆꯥꯅꯨꯄꯥꯒꯤ ꯈꯟꯕꯗ ꯌꯥꯝꯅ ꯋꯥꯔꯝꯃꯤ. ꯏꯕꯣꯇꯣꯟꯅ ꯃꯥꯒꯤ ꯅꯨꯄꯤ ꯑꯁꯪꯕꯤꯗ ꯑꯁꯨꯝꯅ ꯍꯥꯏꯔꯝꯃꯤ. ꯃꯃꯥ, ꯅꯆꯥꯅꯨꯄꯥꯅ ꯇꯧꯔꯤꯕꯁꯦ ꯑꯩ ꯀꯌꯥ ꯄꯥꯝꯗꯦꯀꯣ. ꯅꯪꯅ ꯅꯆꯥ ꯑꯁꯤ ꯈꯔ ꯉꯥꯡꯉꯨ. ꯍꯣ, ꯑꯩꯅ ꯍꯦꯟꯅ ꯄꯥꯝꯗꯦꯅ ꯉꯥꯡꯂꯤꯕꯅꯤ. ꯉꯥꯡꯂꯕꯁꯨ ꯇꯧꯔꯤꯕꯁꯤꯅꯤ. ꯃꯣꯏ ꯃꯄꯥꯒꯤꯗꯤ ꯏꯆꯥ ꯅꯠꯇꯕ꯭ꯔꯣ? ꯃꯣꯏ ꯃꯄꯥꯁꯨ ꯈꯔ ꯉꯥꯡꯉꯨ ꯀꯩꯅꯣ. ꯍꯩ, ꯑꯩꯅ ꯉꯥꯡꯂꯗꯤ ꯈꯨꯠ ꯌꯥꯎꯅꯤꯡꯉꯛꯀꯅꯤꯅ ꯇꯧꯕꯅꯤꯅꯦ. ꯑꯩꯅ ꯑꯃꯨꯛ ꯐꯨꯔꯨꯔꯒ ꯅꯪꯅ ꯑꯩꯉꯣꯟꯗ ꯂꯥꯡꯒꯗꯕ ꯏꯁꯧꯗꯣ ꯃꯗꯨ ꯈꯪꯕꯒꯤ ꯀꯩꯝꯇ ꯍꯥꯏꯕꯤꯗꯕꯅꯤ. ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯤ. ꯅꯆꯥ ꯃꯊꯟꯗꯅꯤ ꯍꯥꯏꯗꯨꯅ ꯀꯦꯍꯜꯂꯨꯕꯒꯤ ꯗꯁꯥꯅꯤꯅꯦ. ꯍꯣ, ꯁꯣꯏꯔꯀꯥꯟꯗꯅꯦ ꯑꯩꯉꯣꯟꯗ ꯇꯥꯏꯅꯕꯤꯔꯛꯑꯣ. ꯑꯩꯅ ꯍꯥꯏꯕꯗꯤ ꯑꯉꯥꯡ ꯐꯨꯕꯗ ꯆꯨꯝꯅ ꯆꯨꯝꯅ ꯐꯨ ꯍꯥꯏꯕꯒꯤ ꯍꯥꯏꯖꯕ ꯈꯛꯇꯅꯤ. ꯏꯕꯣꯇꯣꯟꯒ ꯑꯁꯪꯕꯤꯒꯗꯣ ꯃꯔꯩ ꯌꯦꯠꯅꯔꯝꯃꯤ. ꯇꯟꯖꯥ ꯑꯗꯨꯗ ꯃꯈꯣꯏꯒꯤ ꯌꯨꯝꯊꯪꯅꯕꯗ ꯂꯩꯕ ꯇꯝꯐꯥꯗꯣ ꯑꯁꯪꯕꯤꯕꯨ ꯎꯅꯕ ꯂꯥꯛꯂꯝꯃꯤ. ꯀꯔꯤꯅꯣꯅꯦ ꯅꯈꯣꯏ ꯅꯇꯩ ꯅꯅꯥꯎ ꯑꯗꯨꯕꯣ ꯑꯗꯨ ꯀꯟꯅ ꯉꯥꯡꯅꯔꯤꯗꯨꯕꯣ? ꯁꯣꯔꯣꯛ ꯐꯥꯎ ꯍꯦꯛ ꯇꯥꯔꯤ. ꯍꯣꯏ ꯏꯆꯦ, ꯃꯆꯥ ꯑꯁꯤꯅ ꯁꯣꯏꯔꯒꯅꯦ ꯑꯩꯉꯣꯟꯗ ꯇꯥꯏꯅꯔꯤꯕꯅꯤ. ꯏꯕꯣꯇꯣꯟ ꯁꯥꯎꯅ, ꯍꯩ ꯃꯃꯥ, ꯑꯩꯅ ꯅꯪꯉꯣꯟꯗ ꯀꯗꯥꯏꯗ ꯇꯥꯏꯅꯒꯦ ꯍꯥ? ꯅꯪ ꯉꯁꯤ ꯂꯤꯠ ꯆꯩ ꯆꯥꯕ ꯁꯣꯏꯔꯣꯏ ꯅꯪ. ꯑꯣ, ꯌꯥꯔꯦꯁꯦ ꯌꯥꯔꯦꯁꯦ, ꯅꯣꯏ ꯑꯅꯤꯃꯛ ꯇꯣꯛꯑꯣ. ꯅꯈꯣꯏ ꯑꯅꯤꯅ ꯈꯠꯅꯔꯒ ꯂꯩꯀꯥꯏ ꯀꯨꯝꯍꯩ ꯑꯣꯏꯅꯅꯕꯅꯤ. ꯏꯇꯩꯃ, ꯅꯅꯥꯎ ꯅꯨꯄꯤꯁꯦ ꯃꯆꯤꯟ ꯌꯥꯝꯅ ꯀꯟꯕꯅꯤ. ꯃꯥꯒꯤ ꯃꯆꯤꯟ ꯀꯟꯕꯁꯤꯗꯅꯦ ꯑꯩꯅ ꯑꯃꯨꯛ ꯐꯨꯔꯤꯕꯗꯣ. ꯌꯥꯔꯦ ꯇꯣꯛꯑꯣꯗ ꯏꯕꯣꯇꯣꯟ. ꯏꯇꯩꯃꯅ ꯂꯥꯛꯂꯤꯁꯦ ꯑꯇꯩꯒꯤ ꯅꯠꯇꯦ. ꯑꯩꯒꯤ ꯏꯆꯥꯅꯨꯄꯥ ꯁꯅꯥꯖꯥꯎꯕꯗꯣ ꯀꯣꯅꯨꯡꯗ ꯂꯥꯟꯃꯤ ꯑꯣꯏꯅ ꯈꯜꯂꯦ. ꯑꯗꯨꯒꯤ ꯍꯔꯥꯎꯃꯟꯈꯤꯗꯨꯅ ꯍꯣꯔꯦꯟ ꯅꯨꯃꯤꯗꯥꯡꯗꯤꯅꯦ ꯑꯩꯈꯣꯏꯗ ꯉꯥꯖꯥꯎ ꯑꯃ ꯊꯣꯡꯗꯨꯅ ꯄꯨꯟꯅ ꯆꯥꯁꯦꯅ ꯍꯥꯏꯒꯦꯅ ꯂꯥꯛꯏꯅꯦ. ꯍꯥꯏꯃ, ꯏꯆꯦ, ꯑꯩꯈꯣꯏ ꯁꯅꯥꯖꯥꯎꯕꯕꯨ ꯀꯣꯅꯨꯡꯒꯤ ꯂꯥꯟꯃꯤ ꯑꯣꯏꯅ ꯈꯜꯂꯦ ꯍꯥꯏꯔꯤꯁꯤꯕꯨ ꯆꯨꯝꯃꯕ꯭ꯔꯣ? ꯑꯆꯨꯝꯕꯅꯤꯅꯦ ꯑꯁꯪꯕꯤ. ꯑꯣꯟꯊꯣꯛꯅ ꯅꯨꯡꯉꯥꯏꯔꯦꯗ. ꯑꯩꯈꯣꯏ ꯁꯅꯥꯖꯥꯎꯕꯗꯤ ꯃꯔꯥꯏꯕꯛꯄꯨ ꯑꯣꯟꯊꯣꯛꯅ ꯐꯈ꯭ꯔꯦ. ꯃꯤꯆꯝ ꯑꯃꯅ ꯀꯣꯅꯨꯡꯗ ꯂꯥꯟꯃꯤ ꯑꯣꯏꯒꯦ ꯍꯥꯏꯔꯒꯅꯦ ꯍꯦꯛꯇ ꯑꯣꯏꯕ ꯌꯥꯕ ꯅꯠꯇꯦ. ꯑꯗꯨꯅꯦ ꯑꯁꯪꯕꯤ, ꯑꯩꯒꯤ ꯏꯆꯥꯒꯤ ꯍꯩꯁꯤꯡꯕ ꯑꯗꯨ ꯎꯕꯗ ꯏꯅꯤꯡꯊꯧꯅꯁꯨ ꯏꯆꯥꯁꯤꯕꯨ ꯃꯥꯒꯤ ꯂꯥꯟꯃꯤ ꯑꯣꯏꯕ ꯄꯥꯝꯖꯕꯖꯥꯠꯅꯤ. ꯑꯩꯈꯣꯏ ꯊꯦꯝꯕꯨꯡꯁꯨꯅꯦ ꯈꯔ ꯂꯩꯔꯒ ꯁꯅꯥꯖꯥꯎꯕꯅ ꯅꯤꯡꯊꯧꯗ ꯊꯕꯛ ꯑꯃ ꯍꯥꯞꯄꯤꯌꯨ ꯍꯥꯏꯗꯨꯅ ꯑꯩ ꯍꯥꯏꯅꯍꯟꯒꯦ. ꯑꯗꯨꯒꯅꯦ ꯃꯥꯁꯨ ꯊꯕꯛ ꯑꯃ ꯇꯧꯅꯅꯕ. ꯑꯗꯣ ꯍꯣꯔꯦꯟꯗꯣ ꯆꯥꯛ ꯊꯣꯡꯂꯨꯔꯅꯨ, ꯑꯩꯈꯣꯏꯗ ꯄꯨꯟꯅ ꯆꯥꯔꯁꯤꯀꯣ. ꯍꯣꯏ ꯏꯆꯦ. ꯑꯗꯨꯗꯤ ꯏꯆꯦ ꯑꯃꯨꯛ ꯆꯠꯂꯨꯈꯤꯒꯦ. ꯍꯣꯏ ꯍꯣꯏ ꯏꯆꯦ. ꯇꯝꯐꯥꯁꯨ ꯆꯠꯈꯤꯔꯝꯃꯤ. ꯇꯝꯐꯥ ꯆꯠꯈꯤꯕꯒ ꯑꯁꯪꯕꯤꯗꯣ ꯑꯁꯨꯝꯅ ꯃꯆꯤꯟꯗ ꯍꯥꯏꯖꯍꯧꯏ. ꯃꯤꯒꯤ ꯃꯆꯥꯗꯤ ꯃꯔꯥꯏꯕꯛꯄꯨ ꯑꯣꯟꯊꯣꯛꯅ ꯐꯈ꯭ꯔꯦ. ꯑꯩꯈꯣꯏꯒꯤꯅ ꯌꯨꯝꯒꯤ ꯃꯈꯥꯗ ꯉꯥꯏꯍꯥꯛꯇ ꯂꯩꯅꯤ ꯈꯪꯗ꯭ꯔꯤ. ꯌꯥꯔꯣꯏꯌꯦ, ꯃꯄꯥ ꯂꯧꯋꯦ. ꯃꯃꯥ, ꯅꯪ ꯑꯩꯉꯣꯟꯗ ꯐꯖꯅ ꯍꯧꯔꯦ. ꯂꯤꯆꯩ ꯑꯁꯤꯅ ꯅꯌꯥꯡꯂꯦꯟ ꯑꯗꯨꯗ ꯀꯟꯗ꯭ꯔꯤꯉꯩꯗꯅꯦ ꯏꯃꯨꯡꯗ ꯌꯥꯝ ꯊꯨꯅ ꯆꯪꯈ꯭ꯔꯣ ꯆꯠꯂꯣ. ꯑꯩꯕꯨꯗꯤ ꯏꯃꯨꯡꯗ ꯆꯪꯖꯈ꯭ꯔꯅꯤ ꯍꯅꯨꯕꯥ. ꯅꯪꯗꯤ ꯁꯨꯃꯥꯡꯁꯤꯗ ꯅꯨꯡꯁꯥ ꯌꯥꯏꯗꯨꯅ ꯂꯩꯕꯤꯍꯧꯈꯣ, ꯅꯃꯥꯏ ꯑꯈꯨꯏꯕꯗꯣ ꯍꯦꯟꯅ ꯈꯨꯏꯅꯅꯕ. ꯑꯁꯤ ꯍꯥꯏꯔꯝꯂꯒ ꯑꯁꯪꯕꯤꯗꯣ ꯏꯃꯨꯡꯗ ꯉꯥꯡꯗꯨꯅ ꯆꯪꯈꯤ. ꯏꯕꯣꯇꯣꯟꯅ ꯃꯨꯔꯨꯝ ꯃꯨꯔꯨꯝ ꯁꯣꯟꯗꯨꯅ ꯃꯄꯥꯟꯗ ꯐꯝꯂꯤ. ꯊꯦꯝꯕꯨꯡꯁꯨ ꯇꯨꯝꯕ ꯌꯥꯕ ꯇꯨꯝꯂꯨꯔꯕ ꯃꯇꯨꯡꯗ ꯃꯃꯥꯗ ꯑꯁꯨꯝꯅ ꯍꯥꯏꯔꯝꯃꯤ. ꯏꯃꯥ, ꯑꯩꯈꯣꯏ ꯆꯥꯛ ꯂꯣꯏꯔꯕꯣ? ꯆꯥꯛ ꯂꯣꯏꯔꯗꯤ ꯆꯥꯔꯒꯦ. ꯇꯨꯝꯕ ꯌꯥꯕ ꯃꯈꯩ ꯇꯨꯝꯂꯨꯔꯒ ꯆꯥꯛ ꯂꯥꯝꯂꯛꯂꯕꯅꯤꯅꯦ. ꯆꯥꯛꯀ ꯂꯣꯏꯗ꯭ꯔꯤ, ꯉꯥꯏꯍꯥꯛ ꯉꯥꯏꯌꯨ. ꯏꯃꯥꯅꯦ ꯆꯥꯛ ꯂꯣꯏꯁꯤꯜꯂꯛꯑꯒꯦ. ꯑꯗꯣ ꯏꯕꯨꯡꯉꯣ, ꯅꯪꯅ ꯌꯨꯝꯗ ꯍꯦꯛ ꯍꯦꯛ ꯍꯟꯖꯤꯜꯂꯛꯇ꯭ꯔꯤꯁꯤꯕꯨ ꯅꯠꯇꯦ, ꯅꯪꯕꯨ ꯀꯗꯥꯏꯗ ꯂꯩꯒꯦ? ꯏꯃꯥ, ꯏꯃꯥꯟꯅꯕ ꯑꯃꯒꯤ ꯃꯌꯨꯝꯗ ꯂꯩꯕꯅꯤ. ꯅꯪ ꯄꯥꯕꯅꯅꯦ ꯌꯥꯝꯅ ꯁꯥꯎꯔꯕꯅꯤꯀꯣ. ꯍꯧꯖꯤꯛꯇꯤ ꯅꯪꯁꯨ ꯆꯥꯎꯔꯕꯅꯤ. ꯅꯁꯥꯒꯤ ꯁꯦꯟꯊꯣꯛ ꯂꯝꯕꯤ ꯑꯃ ꯌꯦꯡꯅꯅꯕ ꯇꯧꯁꯤ. ꯅꯄꯥꯁꯨ ꯅꯣꯡꯃ ꯅꯣꯡꯃꯒꯤ ꯑꯍꯜ ꯑꯣꯏꯁꯤꯜꯂꯛꯂꯤ. ꯁꯅꯥꯖꯥꯎꯕꯗꯤ ꯀꯣꯅꯨꯡꯗ ꯂꯥꯟꯃꯤ ꯑꯣꯏꯅ ꯈꯟꯈ꯭ꯔꯦ ꯍꯥꯏ. ꯃꯤꯒꯤ ꯃꯆꯥꯗꯤ ꯀꯌꯥꯗ ꯃꯔꯥꯏꯕꯛ ꯐꯔꯤꯕꯅꯣ. ꯅꯪꯁꯨ ꯀꯣꯅꯨꯡꯗ ꯆꯠꯇꯨꯅ ꯏꯅꯤꯡꯊꯧꯗ ꯊꯕꯛ ꯑꯃꯠꯇ ꯄꯤꯌꯨ ꯍꯥꯏꯗꯨꯅ ꯍꯥꯏꯔꯨꯆꯣꯗꯅ. ꯏꯃꯥ, ꯑꯩ ꯃꯇꯝ ꯈꯔꯗꯤꯊꯕꯛ ꯇꯧꯕ ꯉꯝꯈꯤꯔꯣꯏ. ꯏꯃꯥ, ꯆꯥꯛꯇꯣ ꯂꯣꯏꯔꯒ ꯀꯧꯔꯣ. ꯑꯩꯒꯤ ꯀꯥꯗ ꯑꯣꯏꯅ ꯂꯩꯔꯨꯔꯒꯦ. ꯑꯁꯤ ꯍꯥꯏꯔꯝꯂꯒ ꯊꯦꯝꯕꯨꯡꯗꯣ ꯃꯥꯒꯤ ꯀꯥꯗ ꯆꯪꯈ꯭ꯔꯦ. ꯑꯁꯪꯕꯤꯗꯣ ꯆꯥꯛꯇꯣ ꯂꯣꯏꯁꯤꯜꯂꯝꯃꯤ. ꯑꯁꯪꯕꯤ ꯆꯥꯛ ꯂꯣꯏꯗꯨꯅ ꯆꯥꯛ ꯆꯥꯅꯅꯕ ꯍꯥꯏꯗꯨꯅ ꯃꯄꯨꯔꯣꯏꯕꯒ ꯃꯆꯥꯅꯨꯄꯥꯒꯕꯨ ꯀꯧꯔꯝꯃꯤ. ꯏꯕꯣꯇꯣꯟꯒ ꯊꯦꯝꯕꯨꯡꯒꯁꯨ ꯆꯥꯛ ꯑꯗꯨ ꯆꯥꯃꯤꯟꯅꯔꯝꯃꯤ. ꯏꯕꯣꯇꯣꯟ ꯆꯥꯛꯇꯨ ꯆꯥꯅ ꯆꯥꯅ ꯃꯆꯥꯅꯨꯄꯥꯗ ꯌꯦꯡꯗꯨꯅ, ꯆꯥꯛꯇꯨ ꯆꯥꯊꯣꯛ, ꯑꯗꯨꯒꯅꯦ ꯂꯧꯕꯨꯛꯇ ꯉꯥꯏꯍꯥꯛ ꯆꯠꯂꯨꯅꯕ. ꯕꯥꯕꯥ, ꯂꯧꯕꯨꯛꯇꯣ ꯍꯌꯦꯡ ꯑꯣꯏꯅ ꯆꯠꯂꯁꯤ. ꯉꯁꯤꯒꯤꯗꯤ ꯏꯃꯥꯟꯅꯕ ꯑꯃꯒ ꯎꯅꯒꯗꯕ ꯂꯩ. ꯍꯩ, ꯅꯪꯒꯤ ꯅꯃꯥꯟꯅꯕ ꯎꯅꯕꯗꯨꯅ ꯂꯨꯕ ꯅꯠꯇꯦ. ꯃꯤꯒꯤꯗꯤ ꯂꯧ ꯄꯦꯡꯕ ꯂꯣꯏꯅ ꯂꯣꯏꯅꯈ꯭ꯔꯕꯅꯤ. ꯑꯩꯈꯣꯏꯒꯤꯅ ꯍꯧꯖꯤꯛ ꯐꯥꯎꯕ ꯀꯩꯝꯇ ꯇꯧꯗ꯭ꯔꯤ. ꯅꯪꯅꯦ ꯑꯉꯥꯡ ꯅꯠꯇ꯭ꯔꯕꯅꯤ. ꯅꯁꯥꯅ ꯋꯥꯈꯜ ꯇꯥꯎ ꯍꯥꯏꯔꯤꯁꯤꯅꯤ. ꯑꯩꯅ ꯁꯥꯎꯔꯛꯂꯕꯗꯤꯅꯦ ꯅꯥꯇꯩ ꯀꯌꯥ ꯆꯥꯔꯣꯏ. ꯃꯣꯏ ꯃꯄꯥ, ꯆꯥꯛꯇꯨ ꯐꯖꯅ ꯍꯥꯟꯅ ꯑꯝꯇ ꯆꯥꯕꯤꯈꯣ. ꯍꯣꯔꯦꯟ ꯆꯥꯛ ꯇꯣꯛꯑꯒ ꯐꯖꯅ ꯍꯥꯏꯅꯔꯣ.
Iboton asangbida mit kharap yengduna. Mama, nang yamna farak taningbravune, khujai sina thomakani ngasi. Masigi hanubasidi, mata amagi hanubani. Aida thokja horagi. Asi hairam laga asangbido chakhumdagi thokki. Chak tokladuna thembungdo mapaga labukta chatuna thabak surami. Thembungna labukta thabak suduna lairingaida uchek ama pairaktuna thembungi lengbanda tonglami. Uchek adugi machinda che ama suchiktuna purai. Thembungna uchek adugi machinda chikliba che adu lauduna che aduda iriba warol adu parami. Che aduda iramniba warol sing adu pabada thembung masado ipa pakhatlami. Thembung mapada yengduna Baba, ai khongyam hamningi. Yumda jatuna khong hamuragi aduga amulaki. Hoi hoi hamur. Nangi ne chakraga halaktabidu tawgun thabak yam walibani. Hoi baba. Thembungdo chencha chatkre. Ibotonso thabak surami. Asumna matam haujin khibana numidang wairamgi matam yausilaklami. Ibotondo yamna sauna labuktagi karaklami. Asangbiso ya changlakpagi lai thongmai thanduna lairami. Asangbi magi nupabu ubada Moi mapa hale edana ibungodi kadaida lehore Nacha nupadi ngasai khong hamninge na hairaga yumda kakrabadudi Kaino hairi sibu mapa ibungodi yumda halaktena Masigi angangse kamai ngangnani Handa halakisana Makhong makhut adu punduna thamgib ma khangani Asi hairaga ibotondo sauna imungda changki Asangbina wakhalda khalli Madugi angangdubu Kadaidano mana chatlamgadawrisiba matamnaga matam fattabani Phana thenglaba phawbada thembung adu mayumda hanjalaklamde Ibotonga asangbigaso tampha hoida chak chaba laklami Makhoi ani ubada tamphana harau harau koksilami Asangbi kaino thembungdi yawraktabro Iche thembungdo ngasaidagi yumda hanjalaktrida Haima yumda hanjalaktri haiba Kaino noibu Angang halaktribadubu karimata thidabro Thidabasu phangdreda iche Karino ne hairisiba matamnaga matam fattabani Haujik laibak asida huranba khutpu ama leire haina hainaribase thembungsu yawramdana amu Tamphagi wadu tabada asangbidi pakhatpana loire Iche karino hairisiba Iche sune ngasai kaithelda nga leba chappada tarakpani Huranba khutpu aduna adum ama mathengda migi pochai munba yumda changlaga sana lupa hurali haine aigi ichanabo adugumba thabak tawramoida iche haujiki matam asidadine kanamata thajaba yaba nate aduna thembungdo khara cheksina seno ining thongnasu huranba khutpu aduba phananaba kanna hotnari haine hai asumna tamphana asangbida wakaya ama hairami asangbido yamna pakhatlami asangbi chak phawba chaba yadre asumna chaba thakpa loiduna mayumda halaktuna pothanarami Numit nini humni haukre, thembungdo masado yamna chokthana mayumda halaklami. Machana halakpado ubada. Handi halaidana, nate, nangbu, numit nini humni se kadaida lairubage. Aikhoina sida tumpham chapham khangdaba makhai nangbu thiri. Ima nabagi mayumda lairubane. Ima, ai wabana yadre, ngakta potharukhige. Asi hairaga thembungdo magi kada changki. Asangbi Machana changkibadu yengduna wakhalda asumna khalami Masibu karamna ngangdoinune aibo Asi khalladuna asangbidu imungda thabak adu loisilami Nongmanini haujinkre nungthilgi matamni asangbidu machagi kada changlaktuna asumna hairami Hai nangna tumbaga chabaga adum tawduna lairo Namanabasingna thabak suduna sel tali Ngakta tumgi tawbusida aikhoi imase Onthokna ngangkraponi Aibu hawgatlaga kari taw haino Sanse sanjabungdo puduna sajik pijarujo Napasune labukta jakhibani Hoi ai pijaruragi Si haiduna phamungdagi hawgatuna thokre Asangbi machabu yengduna lehawi Hai nangna thokpa ma tawduna lakani Sando sajik pijaraga amuk lakminau Thembung sangoldagi sanado sanjabung tamna hoiduna puraklaga sajik pijarami Thembungso sanjabungda phamduna sanna sajik chabadu yengduna lairami Tanja aduda uchek adu machinda che ama chiktuna laklami che du thembungi tampakta thadarami Thembungso che adubu parami Thembung mathanta haijai Ai hojikmak chattaba yaroi Sansingse mafam asida leijahorasana
Asi hairamlaga thembong adu kanna chenkirami. Somda asangbidu numit taraba phawbada macha halaktabaduda yengba thoraklami. Iboton su labuktagi halaklami. Iboton magi nupibu ubada. Mama, nangdi amambasida kadaidano? Moy mapa, nacha nupado. Sansin ba chaluni na chakraga hauji phawba halaktaba asida pakhatuna yengba thoraklibani. Magi haunabido soidana tawramani. Moy mapa, sanjabung phawbadang chatuna yenglusira. Iboton ga asangbiga do sanjabungda machanupabu yengba laklami. Aduba machadi leiramdre. San adudi leirami. Ibotona san adu pharami. Aina haidro mama. Nachanupado magi thopa ama tawduna leiramgani haidana. San na sibu thanamduna chakribasinidana. San sina sanjabungsida leirambagi phabani. Natadana migi labukta changduna. Migi lau charamadine miwa amuk tanadoribani. Mama, yumda chasi kanara. Nachado amu hanjalaroi. Asi haiduna iboton ga asangbiga do mayumda halaklami. Tanjaduda tamphasu thengnarami. Tamphana asangbiya noidi numidang sida kadai chaluriba? Iche san thirubani. Karino ne? Sandinga sai thembungna sanjabungda puraga chakhibani. Aibu manida ai uida. Ado thembungdi kadai de lehore? Iche thembungdo sanjabungda leiramdre. Asangbi mana toina yumda hanjilaktribado iche di yamna chingai. Handak laipak asida huranba changlaga migi sana lupa laubada natana mi phawba hatpa yauribani. Thembungdo huranba singadugi marakta amu yauramdana ko. Tamphagi wadu tabada asangbido pakhatlami. Iche aigi ichanabo. Madugumba thabakto madu khaktauroi kanana khangbano yaurambaso adugi sarukne yumda lengdana leinanaba nupi thijinbiro. Adugi hairade asangbi aikhoigi dine icha afaba pokpanina onthokna nungaijakre. Iche di icha afaba pokpanina laibak phai. Tamphado machanupado konungda ningthaugi lanmi oi haiduna masado napal karami. Konungdani ningthauga mantriga wari sanari. Iningthau atopa laibaki aronba lanmi khara saklotuna aikhoigi laibak asida leiri haina pautaje. Makhoina athuba matamda laibak asida lan torokpa yana lei. Aduna micham praja sing ase cheksina leinanaba haihobuna phatabra iningthau. Mantri sak lotuna leiriba atopa laibaki lanmi sing ado phananaba aikhoigi aronba mi thadoktuna phananaba hotnasi. Aikhoina praja miyamda wafam ase haibada praja miyam sing ase pakhatkigani. Aduna wafam ase praja miyamda khanghandabana phagani haina khali. Iningthauna haibiribada achumba bakni. Asumna ningthauga mantriga do wa khanarami. Somda thembong ado hapta ama helaba phawbada mayumda hanjalaklamde. Asangbidi machana halaktaba aduda leiba yadre. Aduna magi nupada asumna hairami. Mapa, nacha nupana halaktribase hapta ama helakli. Nacha nupado amukta chatuna thibiru chomoy mapa. Ai, karigi thidoino? Mana halakningba matamda maina hanjarakani. Nahan makhaidi numit nini humni khakta halaktabani. Hadakti hapta ama helakli. Ichado kari karamba khudong thiba yauraba jano. Mama, nachadugi maramda swaida pepa ngangkano ayam taningde. Nangna nachado yamna nungshiragana. Nang hek chatana thiruru. Karino moy mapana haibiribasibo. Ichado moy mapagi su ichani. Mama, nangonda aina themungdo aigi ichana tena haikrabo. Ichani aisu nungshiribani. Ichane haidana. Mama mapa ahal oire haibagi karisu khandaba. Aduguba icha adugi damakta kari amuk thirugadoribano. Moy mapa angang oiri tawrini. Maina gyan tajarakani. Handaktine nupi ama thijinbinanaba tawrasi. Nupi leirabadi magi mawong matawse kharada oirabasu honglakpa yai. Mama, nupi thiraga hayeng migi machado oina waroidrane. Nachagi sakta asiga. Adugidi ngausanaramba kaya yum palaga pharakpa yaurisidi. Asumna matai manau anido wari sanarami. Thembungsu mayumda halaklami. Thembung halakpado ibotona urami. Iboton machabu ubada khara sauna. Nang halaklabra? Ha? Nang na makai kadaida chaluge? Nang na aise ahal oire haiduna aibu usitaba natro? Asi haiduna ibotona macha thembung phurami. Macha phuba ubada asangbi so imungdagi chenthorei. Asangbi ipa pakhatna.
ꯀꯔꯤꯅꯣ ꯃꯣꯏ ꯃꯄꯥ? ꯑꯉꯥꯡꯗꯕꯨ ꯑꯗꯨꯃꯥꯏꯅ ꯐꯨꯕ ꯍꯧꯅꯕ꯭ꯔꯣ? ꯑꯉꯥꯡꯗꯣ ꯅꯥꯔꯝꯃꯅꯤꯌꯦ, ꯌꯥꯔꯦ ꯇꯣꯛꯄꯤꯔꯣ꯫ ꯑꯁꯤ ꯍꯥꯏꯗꯨꯅ ꯃꯥꯒꯤ ꯅꯨꯄꯥꯕꯨ ꯈꯥꯝꯗꯣꯔꯛꯂꯝꯃꯤ꯫ ꯃꯃꯥ, ꯅꯪ ꯑꯣꯏꯅ ꯆꯩ ꯆꯥꯒꯅꯤ ꯉꯁꯤ꯫ ꯅꯪꯅ ꯁꯨꯃꯥꯏꯅ ꯇꯧꯗꯨꯅ ꯑꯉꯥꯡ ꯑꯁꯦ ꯅꯥꯎ ꯆꯥꯎꯍꯜꯂꯕꯅꯤ꯫ ꯍꯣ, ꯍꯧꯖꯤꯛꯇꯤ ꯏꯆꯥꯁꯦ ꯆꯥꯎꯔꯕꯅꯤ꯫ ꯏꯕꯨꯡꯉꯣ, ꯂꯥꯛꯑꯣ, ꯏꯃꯨꯡꯗ ꯆꯪꯉꯁꯤ꯫ ꯑꯁꯤ ꯍꯥꯏꯗꯨꯅ ꯑꯁꯪꯕꯤꯅ ꯃꯆꯥꯕꯨ ꯏꯃꯨꯡꯗ ꯄꯨꯁꯤꯟꯗꯨꯅ ꯆꯪꯈꯤ꯫ ꯑꯁꯪꯕꯤ ꯃꯆꯥꯗ ꯌꯦꯡꯗꯨꯅ, ꯏꯃꯥꯒꯤ ꯏꯕꯨꯡꯉꯣ, ꯅꯪꯕꯨ ꯅꯍꯥꯃꯈꯩ ꯀꯗꯥꯏꯗ ꯂꯩꯔꯨꯕꯒꯦ? ꯅꯪꯅ ꯑꯗꯨꯝꯅ ꯍꯜꯂꯛꯇ꯭ꯔꯒ ꯑꯩꯈꯣꯏ ꯀꯃꯥꯏꯅ ꯂꯩꯐꯝ ꯈꯪꯗꯣꯏꯅꯣ? ꯏꯃꯥ, ꯑꯩꯁꯨ ꯈꯪꯏ, ꯊꯕꯛꯅ ꯌꯥꯗꯗꯨꯅ ꯇꯧꯕꯅꯤ꯫ ꯅꯪꯅ ꯇꯧꯔꯤꯕ ꯊꯕꯛ ꯑꯗꯣ ꯀꯔꯤ ꯊꯕꯛꯅꯣ ꯍꯥꯏꯌꯨ? ꯏꯃꯥꯒꯤ ꯏꯕꯨꯡꯉꯣ, ꯐꯠꯇꯕ ꯊꯕꯛꯇꯤ ꯀꯩꯗꯧꯅꯨꯡꯗꯁꯨ ꯇꯧꯒꯦ ꯈꯟꯒꯅꯨ꯫ ꯅꯃꯥ ꯅꯄꯥ ꯑꯣꯏꯔꯤꯕ ꯑꯩꯈꯣꯏꯕꯨ ꯃꯤꯒꯤ ꯃꯃꯥꯡꯗ ꯆꯣꯞꯅꯅꯕ ꯁꯤꯟꯒꯅꯨ꯫ ꯏꯃꯥ, ꯅꯆꯥꯅ ꯀꯩꯗꯧꯅꯨꯡꯗ ꯏꯃꯥ ꯄꯥꯕꯕꯨ ꯃꯤꯃꯥꯡꯗ ꯆꯣꯞꯅꯅꯕ ꯊꯕꯛ ꯇꯧꯔꯣꯏ꯫ ꯅꯣꯡꯃꯗꯤ ꯏꯃꯥꯒ ꯄꯥꯕꯒꯁꯦ ꯃꯤꯌꯥꯝ ꯃꯃꯥꯡꯗ ꯆꯥꯎꯊꯣꯛꯆꯍꯟꯗꯣꯏꯅꯤ꯫ ꯑꯗꯣ ꯏꯃꯥꯒꯤ ꯏꯕꯨꯡꯉꯣ, ꯍꯧꯖꯤꯛꯇꯤ ꯅꯪꯁꯨ ꯃꯄꯨꯡ ꯃꯔꯩ ꯐꯥꯔꯦ꯫ ꯑꯗꯨꯅ ꯏꯃꯥꯅ ꯅꯪꯕꯨ ꯅꯨꯄꯤ ꯑꯃ ꯊꯤꯕꯤꯔꯒꯦ ꯍꯥꯏꯅ ꯈꯜꯂꯤ꯫ ꯏꯃꯥ ꯍꯣꯏꯅ ꯐꯅꯤ ꯈꯟꯕꯗꯣ ꯑꯗꯨꯝ ꯇꯧꯕꯤꯌꯨ꯫ ꯅꯆꯥꯒꯤꯗꯤ ꯏꯃꯥ ꯍꯣꯏꯅ ꯁꯤꯅ ꯐꯅꯤ ꯍꯥꯏꯕꯗꯣ ꯅꯆꯥꯒꯤꯁꯨ ꯑꯄꯥꯝꯕꯅꯤ꯫ ꯑꯁꯪꯕꯤꯗꯨ ꯃꯆꯥꯒꯤ ꯋꯥꯗꯨ ꯇꯥꯕꯗ ꯍꯔꯥꯎꯖꯔꯝꯃꯤ꯫ ꯑꯁꯪꯕꯤ ꯃꯆꯥꯅꯨꯄꯥꯒꯤ ꯃꯃꯧ ꯊꯤꯔꯝꯃꯤ꯫ ꯊꯪꯅꯕ ꯈꯨꯜꯗ ꯂꯥꯡꯂꯦꯟ ꯀꯧꯕꯤ ꯃꯁꯛ ꯃꯇꯧ ꯌꯥꯝꯅ ꯐꯖꯕꯤ ꯅꯨꯄꯤ ꯑꯃ ꯂꯩ ꯍꯥꯏꯗꯨꯅ ꯑꯁꯪꯕꯤꯒ ꯅꯨꯄꯤ ꯈꯔꯒ ꯂꯥꯡꯂꯦꯟ ꯈꯣꯏꯗ ꯂꯥꯛꯂꯝꯃꯤ꯫ ꯂꯥꯡꯂꯦꯟꯒꯤ ꯃꯃꯥꯒꯤ ꯃꯃꯤꯡ ꯊꯝꯕꯥꯜ ꯀꯧꯔꯝꯃꯤ꯫ ꯂꯥꯡꯂꯦꯟꯒꯤ ꯑꯄꯣꯛꯄꯗꯤ ꯂꯩꯈꯤꯗ꯭ꯔꯦ꯫ ꯑꯁꯪꯕꯤꯅ, ꯏꯕꯦꯝꯃ, ꯑꯩꯈꯣꯏꯅ ꯂꯥꯛꯆꯔꯤꯕꯁꯦ ꯑꯇꯩꯒꯤ ꯅꯠꯇꯦ꯫ ꯏꯕꯦꯝꯃꯒꯤ ꯏꯆꯥꯅꯨꯄꯤ ꯂꯥꯡꯂꯦꯟꯁꯦ ꯑꯩꯒꯤ ꯏꯃꯧ ꯑꯣꯏꯖꯔꯒꯦ ꯍꯥꯏꯗꯨꯅ ꯍꯥꯏꯕ ꯂꯥꯛꯆꯔꯤꯕꯅꯤ꯫ ꯏꯆꯦꯅ ꯍꯥꯏꯕꯤꯔꯤꯕꯗꯣ ꯑꯩꯈꯣꯏꯒꯤ ꯑꯣꯏꯅꯗꯤ ꯂꯥꯏꯕꯛ ꯌꯥꯝꯅ ꯐꯕꯅꯤ꯫ ꯑꯗꯨꯗ ꯏꯆꯦ, ꯑꯩꯈꯣꯏꯗꯤ ꯂꯥꯏꯔꯕ ꯏꯃꯨꯡ ꯑꯣꯏꯕꯅꯤꯅ ꯏꯆꯦ ꯍꯣꯏꯒ ꯉꯥꯏꯁꯦꯟ ꯑꯣꯏꯅꯤꯡꯂꯣꯏ ꯍꯥꯏꯕꯒꯤ ꯋꯥ ꯈꯛꯇꯅꯤ꯫ ꯑꯗꯨꯒꯤꯗꯤꯅꯦ ꯏꯆꯦ ꯀꯔꯤꯁꯨ ꯈꯟꯗꯦ꯫ ꯊꯃꯣꯏ ꯁꯦꯡꯕ ꯃꯅꯦꯝ ꯃꯀꯨꯕꯨ ꯍꯦꯛ ꯑꯄꯣꯛꯄ ꯃꯃꯥ ꯃꯄꯥꯃꯛꯅꯤ ꯈꯟꯕ, ꯃꯗꯨ ꯈꯛꯇꯅꯤ ꯑꯩꯈꯣꯏꯅ ꯄꯥꯝꯕꯗꯤ꯫ ꯏꯕꯦꯝꯃꯅ ꯌꯥꯕꯤꯔꯕꯗꯤ ꯂꯨꯍꯣꯡꯕꯁꯦ ꯑꯊꯨꯕꯗ ꯍꯣꯡꯅꯅꯕ ꯇꯧꯔꯁꯤ꯫ ꯐꯔꯦ, ꯏꯆꯦ ꯍꯣꯏꯅ ꯏꯆꯥꯅꯨꯄꯤꯁꯦ ꯄꯥꯝꯃꯦ ꯍꯥꯏꯅ ꯍꯥꯏꯔꯕꯅꯤꯅ ꯑꯊꯨꯕꯗ ꯂꯨꯍꯣꯡꯅꯕ ꯇꯧꯔꯁꯤ꯫ ꯑꯁꯪꯕꯤ ꯂꯨꯍꯣꯡꯕ ꯌꯥꯔꯛꯄ ꯑꯗꯨꯗ ꯌꯥꯝꯅ ꯍꯔꯥꯎꯔꯝꯃꯤ꯫ ꯑꯗꯨꯅꯤꯗꯅ, ꯉꯥꯏꯁꯦꯟ ꯑꯣꯏꯅꯒꯗꯧꯔꯕꯅꯤꯅ ꯍꯧꯖꯤꯛꯇꯤꯅꯦ ꯏꯆꯦ ꯀꯧꯔꯅꯨ, ꯏꯅꯝꯃ ꯍꯦꯛꯇ ꯀꯧꯔꯣ꯫ ꯑꯁꯤ ꯍꯥꯏꯗꯨꯅ ꯃꯌꯥꯝꯗ ꯅꯣꯛꯂꯝꯃꯤ꯫ ꯑꯁꯨꯝꯅ ꯑꯍꯜ ꯂꯃꯟꯅ ꯁꯤꯟꯗꯨꯅ ꯂꯥꯡꯂꯦꯟꯒ ꯊꯦꯝꯕꯨꯡꯒ ꯆꯥꯎꯅ ꯂꯨꯍꯣꯡꯂꯝꯃꯤ꯫ ꯂꯨꯍꯣꯡꯕꯒꯤ ꯅꯨꯃꯤꯗꯥꯡꯅꯤ꯫ ꯂꯥꯡꯂꯦꯟ ꯏꯃꯨꯡꯒꯤ ꯊꯕꯛ ꯏꯪꯈꯥꯡ ꯂꯣꯏꯁꯤꯟꯕ ꯂꯣꯏꯔꯗꯨꯅ ꯀꯥꯗ ꯆꯪꯂꯛꯏ꯫ ꯊꯦꯝꯕꯨꯡꯁꯨ ꯐꯝꯖꯥꯎ ꯑꯗꯨꯗ ꯍꯤꯞꯇꯨꯅ ꯂꯩꯔꯝꯃꯤ꯫ ꯊꯦꯝꯕꯨꯡ ꯂꯥꯡꯂꯦꯟꯕꯨ ꯎꯕꯗ ꯑꯁꯨꯝꯅ ꯍꯥꯏꯔꯛꯏ, ꯊꯕꯛ ꯂꯣꯏꯔꯕꯣ? ꯂꯣꯏꯔꯦ꯫ ꯑꯗꯣ ꯂꯥꯡꯂꯦꯟ, ꯍꯧꯖꯤꯛꯇꯤ ꯑꯩꯈꯣꯏ ꯑꯅꯤꯒꯤ ꯑꯅꯧꯕ ꯂꯝꯕꯤ ꯑꯃ ꯍꯧꯔꯗꯕꯅꯤꯅ ꯑꯩ ꯅꯉꯣꯟꯗ ꯋꯥꯐꯝ ꯈꯔ ꯍꯥꯏꯒꯦ꯫ ꯍꯥꯏꯌꯨ꯫ ꯍꯧꯖꯤꯛꯇꯤ ꯅꯪꯁꯨ ꯌꯨꯝ ꯑꯁꯤꯒꯤ ꯃꯤ ꯑꯣꯏꯔꯕꯅꯤꯅ ꯑꯩꯒꯤ ꯏꯃꯥ ꯄꯥꯕꯕꯨ ꯅꯪꯅ ꯅꯪꯒꯤ ꯑꯄꯣꯛꯄ ꯏꯃꯥ ꯄꯥꯕꯃꯛꯅꯤ ꯈꯟꯗꯨꯅ ꯂꯨꯅ ꯅꯨꯡꯁꯤꯅ ꯇꯧꯕꯤꯌꯨ꯫ ꯅꯪꯅ ꯑꯗꯨꯝꯅ ꯇꯧꯔꯕꯗꯤ ꯃꯈꯣꯏꯅꯁꯨ ꯅꯪꯕꯨ ꯃꯆꯥꯗ ꯃꯆꯥꯒꯨꯝꯅ ꯂꯨꯅ ꯅꯨꯡꯁꯤꯅ ꯇꯧꯒꯅꯤ꯫ ꯏꯃꯥꯅ ꯉꯥꯡꯂꯕꯁꯨ ꯄꯥꯕꯅ ꯆꯩꯔꯕꯁꯨ ꯀꯩꯗꯧꯅꯨꯡꯗ ꯈꯨꯝꯕ ꯌꯥꯗꯦ꯫ ꯃꯈꯣꯏꯗꯤ ꯑꯍꯜ ꯑꯣꯏꯔꯕꯅꯤ, ꯑꯗꯨꯅ ꯃꯈꯣꯏꯒ ꯃꯥꯟꯅꯕ ꯌꯥꯗꯦ꯫ ꯅꯪꯒꯤ ꯑꯋꯥꯠꯄ ꯂꯩꯔꯁꯨ ꯑꯩꯉꯣꯟꯗ ꯍꯥꯏꯌꯨ, ꯑꯩ ꯂꯩꯇ꯭ꯔꯕꯁꯨ ꯏꯃꯥꯗ ꯍꯥꯏꯌꯨ꯫ ꯍꯣꯏ, ꯍꯥꯏꯒꯦ꯫ ꯑꯁꯨꯝꯅ ꯅꯨꯃꯤꯠ ꯑꯗꯨꯃ ꯍꯧꯈꯤꯔꯝꯃꯤ꯫ ꯃꯊꯪꯒꯤ ꯅꯨꯃꯤꯠꯅꯤ꯫ ꯂꯥꯡꯂꯦꯟ ꯉꯟꯇꯥ ꯍꯧꯒꯠꯇꯨꯅ ꯃꯧ ꯑꯃ ꯑꯣꯏꯕꯒꯤ ꯃꯊꯧ ꯇꯧꯔꯝꯃꯤ꯫ ꯑꯁꯪꯕꯤꯁꯨ ꯍꯧꯒꯠꯂꯗꯨꯅ ꯃꯃꯧꯒꯤ ꯃꯇꯦꯡ ꯄꯥꯡꯕꯤꯔꯝꯃꯤ꯫ ꯇꯝꯐꯥꯗꯤ ꯊꯦꯝꯕꯨꯡꯒꯤ ꯃꯁꯛ ꯃꯇꯧ ꯌꯥꯝꯅ ꯐꯖꯕ ꯅꯨꯄꯤ ꯑꯃ ꯐꯪꯈꯤꯕ ꯑꯗꯨꯗ ꯌꯥꯝꯅ ꯁꯥꯎꯅꯤꯡꯂꯝꯃꯤ꯫ ꯃꯧ ꯈꯔꯅ ꯑꯁꯨꯝꯅ ꯍꯥꯏꯅꯔꯝꯃꯤ, ꯏꯆꯦ ꯑꯁꯪꯕꯤꯒꯤ ꯃꯃꯧ ꯅꯨꯄꯤꯗꯨꯗꯤꯅꯦ ꯃꯁꯛꯅ ꯃꯔꯣꯜ ꯑꯃ ꯐꯖꯔꯤꯕ, ꯊꯧꯒꯜꯂꯣꯟ ꯕꯦꯕꯥꯔꯅ ꯈꯪꯉꯤꯕ, ꯉꯔꯥꯡ ꯂꯨꯍꯣꯡꯕ ꯆꯠꯍꯧꯗꯗꯨꯅꯅꯦ ꯉꯁꯥꯏꯗꯣ ꯄꯣꯄꯥꯡ ꯄꯤꯕ ꯆꯠꯂꯨꯕꯅꯤ꯫ ꯃꯧꯗꯨꯅ ꯆꯥ ꯊꯛꯈꯤꯁꯤꯅ ꯆꯥ ꯊꯛꯂꯛꯏ, ꯍꯥꯎꯈ꯭ꯔꯦ꯫ ꯊꯦꯝꯕꯨꯡꯁꯦ ꯑꯣꯟꯊꯣꯛꯅꯕꯨ ꯃꯔꯥꯏꯕꯛ ꯐꯈ꯭ꯔꯦ꯫ ꯇꯝꯐꯥ ꯃꯆꯤꯟꯗꯣ ꯍꯥꯏꯐꯦꯠ ꯄꯩꯊꯣꯛꯇꯨꯅ ꯍꯥꯏꯔꯛꯏ, ꯑꯣ ꯅꯧꯔꯤꯉꯩꯒꯤ ꯈꯗ꯭ꯔꯛꯅꯦ ꯈꯗ꯭ꯔꯛ, ꯈꯔꯇ ꯉꯥꯏꯔꯦ ꯈꯪꯉꯛꯀꯗꯕ꯫ ꯊꯦꯝꯕꯨꯡꯅꯕꯨ ꯀꯌꯥ ꯃꯊꯣꯡ ꯆꯥꯕ ꯅꯨꯄꯤ ꯂꯧꯅꯤ ꯍꯥꯏꯕꯒꯦ? ꯅꯨꯄꯤ ꯃꯌꯨꯝꯗꯨꯁꯨꯅꯦ ꯌꯥꯝꯅ ꯅꯪꯕ ꯃꯥꯜꯂꯦꯗ꯫ ꯃꯄꯥꯁꯨ ꯂꯩꯇ꯭ꯔ ꯃꯥꯜꯂꯦ, ꯑꯋꯨꯟꯄꯣꯠꯀꯗꯣ ꯀꯔꯤꯃꯇ ꯌꯥꯎꯔꯛꯇꯕꯅꯤ꯫ ꯑꯋꯨꯟꯄꯣꯠ ꯌꯥꯝꯂꯒ ꯀꯩꯗꯧꯅꯗꯣꯏꯅꯣꯗ, ꯅꯨꯄꯤ ꯃꯆꯥꯗꯣ ꯐꯔꯒ ꯂꯣꯏꯔꯦ꯫ ꯃꯣꯏꯅ ꯑꯋꯨꯟꯄꯣꯠ ꯌꯥꯝꯅ ꯄꯨꯔꯛꯑꯦꯅ ꯑꯩꯈꯣꯏꯒꯤꯁꯨ ꯑꯣꯏꯕ ꯌꯥꯔꯣꯏ꯫ ꯇꯝꯐꯥ ꯃꯈꯣꯏ ꯃꯌꯥꯝꯅ ꯊꯦꯝꯕꯨꯡꯒꯤ ꯅꯨꯄꯤ ꯊꯥꯒꯠꯄꯗꯨ ꯇꯥꯔꯒ ꯌꯥꯝꯅ ꯁꯥꯎꯅꯤꯡꯂꯝꯃꯤ꯫ ꯇꯝꯐꯥꯅ ꯈꯜꯂꯤ, ꯀꯥꯟꯅꯗꯦ, ꯑꯩꯁꯨ ꯑꯩꯒꯤ ꯏꯆꯥ ꯁꯅꯥꯇꯣꯝꯕꯒꯤꯗꯃꯛ ꯊꯦꯝꯕꯨꯡꯒꯤ ꯅꯨꯄꯤꯗꯒꯤ ꯍꯦꯟꯅ ꯐꯖꯕꯤ, ꯁꯦꯜ ꯄꯥꯏꯕꯤ ꯏꯃꯧ ꯑꯃ ꯊꯤꯗꯕ ꯌꯥꯗ꯭ꯔꯦ꯫ ꯇꯝꯐꯥꯁꯨ ꯃꯁꯛ ꯃꯇꯧ ꯐꯖꯕ ꯁꯦꯜ ꯄꯥꯏꯕ ꯃꯃꯧ ꯑꯃ ꯊꯤꯔꯝꯃꯤ꯫ ꯁꯅꯥꯖꯥꯎꯕꯁꯨ ꯊꯣꯏꯅꯨꯒ ꯑꯍꯜꯁꯤꯡꯅ ꯍꯥꯏꯅ ꯁꯤꯡꯅꯗꯨꯅ ꯂꯨꯍꯣꯡꯂꯝꯃꯤ꯫
ꯇꯝꯐꯥꯗꯤ ꯃꯃꯧ ꯃꯁꯛ ꯐꯖꯕꯤ ꯁꯦꯜ ꯄꯥꯏꯕꯤ ꯑꯃ ꯂꯥꯛꯂꯦ ꯍꯥꯏꯗꯨꯅ ꯍꯔꯥꯎꯖꯔꯝꯃꯤ꯫ ꯇꯝꯐꯥꯅ ꯑꯁꯪꯕꯤꯗ ꯑꯁꯨꯝꯅ ꯍꯥꯏꯔꯝꯃꯤ, "ꯑꯁꯪꯕꯤ, ꯌꯦꯡꯉꯨ ꯇꯨ, ꯑꯩꯈꯣꯏꯒꯤ ꯃꯧꯒꯤ ꯑꯎꯟꯄꯣꯠ ꯃꯌꯥꯝꯁꯦ ꯌꯥꯝꯗ꯭ꯔꯥ? ꯁꯅꯥꯒꯁꯦ ꯈꯨꯠ ꯌꯥꯝ ꯑꯃꯅꯤ꯫ ꯏꯆꯦꯗꯤ ꯂꯥꯏꯕꯛ ꯐꯩꯅꯦ꯫ ꯅꯪꯁꯨ ꯅꯃꯧ ꯁꯦꯜ ꯄꯥꯏꯕ ꯑꯃ ꯊꯤꯌꯨ ꯌꯥꯗ꯭ꯔꯣ?" "ꯑꯗꯨꯕꯨꯗꯤ ꯌꯥꯔꯦꯗ, ꯍꯥꯏꯕꯗꯤ ꯏꯕꯨꯡꯉꯣ ꯊꯦꯝꯕꯨꯡꯗꯤ ꯀꯩꯁꯨ ꯇꯧꯕ ꯅꯠꯇꯦꯗꯣ, ꯑꯩꯈꯣꯏꯒꯤꯗꯤ ꯏꯅꯤꯡꯊꯧꯒꯤ ꯑꯆꯥꯟꯕ ꯂꯥꯟꯃꯤꯅꯤ꯫ ꯑꯁꯪꯕꯤ ꯇꯝꯐꯥꯅ ꯍꯥꯏꯅꯤꯡꯂꯤꯕ ꯑꯗꯨ ꯃꯥ ꯚꯥꯞ ꯇꯥꯏ, ꯑꯗꯨꯕꯨ ꯀꯔꯤꯃꯠꯇ ꯍꯥꯏꯔꯝꯗꯦ꯫ ꯑꯁꯪꯕꯤꯗꯨ ꯂꯨꯍꯣꯡꯕ ꯂꯣꯏꯗꯨꯅ ꯃꯌꯨꯝꯗ ꯍꯜꯂꯛꯂꯝꯃꯤ꯫ ꯂꯥꯡꯂꯦꯟꯁꯨ ꯏꯃꯨꯡꯗꯒꯤ ꯊꯣꯛꯂꯛꯏ꯫ "ꯍꯩꯃꯥ, ꯏꯃꯥ ꯍꯟꯕꯤꯔꯛꯑꯕꯣ?" "ꯍꯜꯂꯛꯑꯦ, ꯏꯃꯥꯅꯅꯦ ꯏꯃꯧꯒꯤ ꯀꯕꯣꯛ ꯄꯨꯔꯛꯄꯅꯤ, ꯁꯦ ꯆꯥꯎꯁꯦ." ꯂꯥꯡꯂꯦꯟꯁꯨ ꯃꯅꯦꯝꯗꯒꯤ ꯀꯕꯣꯛ ꯑꯗꯨ ꯂꯧꯔꯝꯃꯤ꯫ "ꯏꯃꯥ, ꯆꯥꯛ ꯊꯥꯡꯇꯣꯛꯑꯝꯃꯣꯔꯥ? ꯏꯃꯥꯗꯤ ꯆꯥꯛꯄꯨ ꯏꯆꯥ ꯆꯥꯅꯤꯡꯗ꯭ꯔꯦꯗ." "ꯅꯪꯕꯨ ꯆꯥꯛ ꯆꯥꯔꯕꯣ?" "ꯆꯥꯗ꯭ꯔꯤꯌꯦ, ꯏꯃꯥ ꯍꯜꯂꯛꯑꯒ ꯄꯨꯟꯅ ꯆꯥꯃꯤꯟꯅꯒꯦ ꯍꯥꯏꯗꯨꯅ ꯉꯥꯏꯔꯝꯕꯅꯦ." "ꯍꯦ, ꯅꯪ ꯍꯥꯟꯅ ꯆꯥꯊꯣꯛꯑꯝꯕ ꯌꯥꯗ꯭ꯔꯣ?" "ꯍꯩꯃꯥ, ꯏꯃꯧ ꯆꯥꯛ ꯂꯥꯝꯃꯝꯃꯅꯤ, ꯂꯥꯛꯑꯣ, ꯏꯃꯨꯡꯗ ꯆꯪꯉꯁꯤ." ꯑꯁꯤ ꯍꯥꯏꯗꯨꯅ ꯃꯅꯤ ꯃꯃꯧꯗꯨ ꯏꯃꯨꯡꯗ ꯆꯪꯂꯛꯏ꯫ ꯅꯣꯡꯃ ꯑꯁꯪꯕꯤꯅ ꯃꯆꯥꯒ ꯃꯃꯧꯒꯗ ꯂꯥꯏ ꯈꯨꯔꯨꯝꯕ ꯆꯠꯅꯅꯕ ꯍꯥꯏꯔꯝꯃꯤ꯫ ꯂꯥꯡꯂꯦꯟꯒ ꯊꯦꯝꯕꯨꯡꯒꯁꯨ ꯂꯥꯏ ꯈꯨꯔꯨꯝꯕ ꯂꯥꯛꯂꯝꯃꯤ꯫ ꯂꯥꯡꯂꯦꯟ ꯂꯥꯏ ꯈꯨꯔꯨꯝꯕ ꯆꯪꯈ꯭ꯔꯤꯉꯩꯗ ꯎꯆꯦꯛ ꯑꯗꯨ ꯂꯥꯛꯇꯨꯅ ꯆꯦ ꯑꯃ ꯄꯤꯔꯝꯃꯤ꯫ ꯊꯦꯝꯕꯨꯡꯅ ꯆꯦ ꯑꯗꯨꯗ ꯏꯔꯤꯕ ꯃꯔꯣꯜ ꯑꯗꯨꯕꯨ ꯄꯥꯔꯝꯃꯤ꯫ ꯊꯦꯝꯕꯨꯡ ꯉꯥꯏꯍꯥꯛ ꯄꯟꯊꯕ ꯇꯧꯗ ꯃꯐꯝ ꯑꯗꯨꯗꯒꯤ ꯆꯦꯟꯈꯤꯔꯝꯃꯤ꯫ ꯂꯥꯡꯂꯦꯟꯅ ꯂꯥꯏ ꯈꯨꯔꯨꯝꯕ ꯂꯣꯏꯗꯨꯅ ꯊꯣꯔꯛꯄꯗ ꯊꯦꯝꯕꯨꯡꯗꯤ ꯂꯩꯔꯝꯗ꯭ꯔꯦ꯫ ꯂꯥꯡꯂꯦꯟꯗꯣ ꯑꯀꯣꯏꯕꯗ ꯃꯄꯨꯔꯣꯏꯕ ꯂꯩꯕ꯭ꯔꯥ ꯍꯥꯏꯗꯨꯅ ꯀꯣꯏꯌꯦꯡ ꯌꯦꯡꯖꯩ, ꯑꯗꯨꯕꯨ ꯎꯔꯝꯗꯦ꯫ ꯇꯟꯖꯥ ꯑꯗꯨꯗ ꯅꯨꯄꯤ ꯑꯃ ꯆꯪꯂꯛꯇꯨꯅ, "ꯏꯆꯦꯒ ꯂꯥꯛꯃꯤꯟꯅꯕ ꯅꯨꯄꯥ ꯑꯗꯨꯗꯤ ꯀꯩꯗꯧꯔꯕꯅꯣ ꯈꯪꯗꯦ, ꯀꯟꯅ ꯆꯦꯟꯈ꯭ꯔꯦ." "ꯍꯥ, ꯀꯟꯅ ꯆꯦꯟꯈ꯭ꯔꯦ ꯍꯥꯏꯕ?" ꯂꯥꯡꯂꯦꯟ ꯃꯥꯒꯤ ꯅꯨꯄꯥꯅ ꯃꯉꯣꯟꯗ ꯀꯔꯤꯁꯨ ꯍꯥꯏꯔꯝꯗꯅ ꯆꯠꯈꯤꯕ ꯑꯗꯨꯗ ꯃꯊ꯭ꯋꯥꯏ ꯅꯨꯡꯉꯥꯏꯖꯔꯝꯗꯦ꯫ ꯂꯥꯡꯂꯦꯟꯁꯨ ꯃꯌꯨꯝꯗ ꯍꯜꯂꯛꯂꯝꯃꯤ꯫ ꯑꯁꯪꯕꯤ ꯃꯃꯧ ꯅꯨꯄꯤꯅ ꯍꯜꯂꯛꯄꯗꯨ ꯎꯕꯗ, "ꯕꯦꯝꯃ, ꯏꯕꯨꯡꯉꯣꯗꯤ ꯀꯗꯥꯏꯗ ꯂꯩꯍꯧꯔꯦ? ꯅꯈꯣꯏ ꯑꯅꯤ ꯄꯨꯟꯅ ꯍꯜꯂꯛꯃꯤꯟꯅꯕ ꯌꯥꯗ꯭ꯔꯣ?" ꯂꯥꯡꯂꯦꯟꯅ ꯋꯥꯔꯤ ꯄꯨꯝꯕ ꯃꯅꯦꯝꯗ ꯂꯤꯔꯝꯃꯤ꯫ ꯑꯁꯪꯕꯤ ꯃꯊꯥ ꯌꯥꯝꯅ ꯁꯥꯔꯝꯃꯤ꯫ ꯇꯟꯖꯥ ꯑꯗꯨꯗ ꯇꯝꯐꯥꯁꯨ ꯂꯩꯀꯥꯏ ꯀꯣꯏꯕ ꯂꯥꯛꯂꯝꯃꯤ꯫ ꯇꯝꯐꯥꯅ, "ꯍꯩꯃꯥ, ꯀꯩꯗꯧꯔꯦ ꯎꯪꯗꯨꯅ ꯂꯩꯔꯝꯂꯕꯗꯤ?" "ꯏꯆꯦ, ꯑꯩꯈꯣꯏ ꯊꯦꯝꯕꯨꯡꯗꯣ ꯏꯃꯧꯒ ꯂꯥꯏ ꯈꯨꯔꯨꯝꯕ ꯆꯠꯈꯤꯕꯅꯤ꯫ ꯏꯃꯧꯅ ꯂꯥꯏ ꯈꯨꯔꯨꯝꯃꯒ ꯊꯣꯔꯛꯄꯗ ꯏꯕꯨꯡꯉꯣꯗꯣ ꯂꯩꯔꯝꯗ꯭ꯔꯦꯅ ꯍꯥꯏꯕ." "ꯏꯍꯦ, ꯃꯥꯒꯤ ꯍꯩꯅꯕꯤꯗꯨ ꯅꯨꯄꯤ ꯊꯤꯔꯐꯥꯎ ꯇꯧꯔꯤꯕ ꯑꯣꯏꯔꯦ꯫ ꯄꯥꯈꯪ ꯑꯣꯏꯔꯤꯉꯩꯗ ꯇꯧꯕꯅ ꯇꯧꯕꯅꯤ, ꯅꯨꯄꯤ ꯊꯤꯔꯀꯥꯟꯁꯤꯗ ꯇꯧꯔꯤꯕꯁꯤꯕꯨ ꯀꯔꯤꯒꯤꯅꯣ? ꯏꯃꯧ ꯑꯁꯤꯅ ꯀꯔꯤ ꯈꯜꯂꯝꯒꯅꯤ?" "ꯏꯃꯥꯕꯣꯛꯅ ꯍꯥꯏꯔꯤꯁꯤꯕꯨ ꯅꯃꯧꯗꯤ ꯋꯥꯈꯜ ꯇꯥꯕ ꯉꯝꯖꯗ꯭ꯔꯦ꯫ ꯃꯥꯒꯤ ꯀꯔꯤ ꯍꯩꯅꯕꯤꯅꯣ, ꯅꯃꯧꯗ ꯁꯦꯡꯅ ꯑꯝꯇ ꯍꯥꯏꯕꯤꯌꯨ." ꯇꯝꯐꯥꯅ, "ꯑꯁꯪꯕꯤ, ꯅꯪꯕꯨ ꯅꯃꯧꯁꯤꯗ ꯅꯆꯥꯅꯨꯄꯥꯒꯤ ꯃꯔꯝꯗ ꯀꯩꯝꯇ ꯍꯥꯏꯗꯕ꯭ꯔꯣ? ꯏꯃꯥꯕꯣꯛꯅꯦ ꯑꯁꯦꯡꯕꯗꯣ ꯍꯥꯏꯒꯦ." ꯑꯁꯪꯕꯤꯅꯗꯤ ꯑꯁꯦꯡꯕꯗꯣ ꯃꯃꯧꯗ ꯍꯥꯏꯍꯟꯅꯤꯡꯂꯝꯗꯦ, ꯑꯗꯨꯕꯨ ꯇꯝꯐꯥꯅ ꯑꯁꯦꯡꯕ ꯄꯨꯝꯕ ꯂꯥꯡꯂꯦꯟꯗ ꯂꯤꯔꯝꯃꯤ꯫ ꯋꯥꯔꯤꯁꯤꯡ ꯑꯗꯨ ꯇꯥꯔꯨꯔꯒ ꯃꯥꯒꯤ ꯅꯨꯄꯥ ꯑꯁꯤ ꯐꯠꯇꯕ ꯃꯤꯔꯥ ꯍꯥꯏꯕꯒꯤ ꯄꯥꯈꯠꯄ ꯐꯥꯎꯔꯛꯂꯦ꯫ ꯇꯝꯐꯥꯅ, "ꯏꯕꯦꯝꯃ, ꯈꯔ ꯆꯦꯛꯁꯤꯜꯂꯨ, ꯃꯥꯅ ꯑꯃꯨꯛ ꯃꯥꯡꯂꯤꯕꯗꯣ ꯑꯐꯕ ꯊꯕꯛꯇꯤ ꯑꯣꯏꯔꯝꯃꯣꯏ꯫ ꯍꯨꯔꯥꯟ ꯆꯤꯟꯊꯤ ꯇꯧꯕ꯭ꯔꯥ, ꯅꯠꯇ꯭ꯔꯒ ꯅꯨꯄꯤ ꯑꯇꯣꯞꯄ ꯑꯃꯒꯤ ꯃꯅꯥꯛꯇꯕꯨ ꯂꯩꯔꯤꯕ꯭ꯔꯥ ꯑꯃꯗꯤꯅꯦ ꯁꯣꯏꯗꯅ ꯑꯣꯏꯔꯝꯒꯅꯤ." "ꯏꯆꯦ ꯇꯝꯐꯥ, ꯌꯥꯔꯦ ꯇꯣꯛꯄꯤꯔꯣ. ꯃꯃꯥ ꯑꯩꯅ ꯏꯆꯥꯒꯤ ꯄꯨꯛꯆꯦꯜ ꯃꯨꯟꯅ ꯈꯪꯏ꯫ ꯑꯩꯒꯤ ꯏꯆꯥꯅ ꯑꯗꯨꯒꯨꯝꯕ ꯊꯕꯛꯇꯣ ꯇꯧꯔꯣꯏ ꯍꯥꯏꯕ ꯃꯃꯥ ꯑꯩꯅ ꯈꯪꯏ꯫ ꯑꯩꯗꯤ ꯅꯣꯏꯒꯤ ꯐꯅꯅꯕ ꯍꯥꯏꯕꯤꯕꯒꯤ ꯋꯥꯅꯤ꯫ ꯅꯣꯏꯅ ꯊꯥꯖꯗ꯭ꯔꯒꯅ ꯅꯆꯥꯗꯣ ꯃꯥꯡꯖꯔꯦꯗꯅ." ꯑꯁꯤ ꯍꯥꯏꯔꯝꯂꯒ ꯇꯝꯐꯥꯗꯨ ꯆꯠꯈꯤꯔꯝꯃꯤ꯫ ꯑꯁꯪꯕꯤ ꯃꯃꯧꯗ ꯌꯦꯡꯗꯨꯅ, "ꯕꯦꯝꯃ, ꯑꯁꯦꯡꯕ ꯑꯆꯨꯝꯕ ꯈꯪꯗ꯭ꯔꯤꯕ ꯐꯥꯎꯕ ꯃꯤꯅ ꯉꯥꯡꯕ, ꯃꯤꯅ ꯍꯥꯏꯕ ꯊꯥꯖꯒꯅꯨ." "ꯍꯣꯏ ꯏꯃꯥ, ꯂꯥꯛꯑꯣ, ꯏꯃꯨꯡꯗ ꯆꯪꯉꯁꯤ꯫ ꯅꯪꯁꯨ ꯅꯐꯤ ꯅꯔꯣꯜ ꯍꯣꯡꯗꯣꯛꯂꯒ ꯉꯥꯏꯍꯥꯛ ꯄꯣꯊꯥꯔꯣ." ꯑꯁꯨꯝꯅ ꯏꯃꯨꯡꯗ ꯆꯪꯃꯤꯟꯅꯔꯛꯂꯦ꯫ ꯊꯥ ꯑꯃ ꯍꯦꯜꯂꯛꯂꯕ ꯐꯥꯎꯕꯗ ꯊꯦꯝꯕꯨꯡ ꯑꯗꯨ ꯃꯌꯨꯝꯗ ꯍꯜꯂꯛꯂꯝꯗꯦ꯫ ꯂꯥꯡꯂꯦꯟꯗꯤ ꯃꯄꯨꯔꯣꯏꯕꯅ ꯃꯌꯨꯝꯗ ꯍꯜꯂꯛꯇꯕ ꯑꯗꯨꯗ ꯇꯨꯃꯤꯟꯅ ꯀꯞꯆꯔꯝꯃꯤ꯫ ꯆꯥꯛ ꯏꯁꯤꯡꯁꯨ ꯅꯤꯡꯊꯤ ꯅꯨꯡꯉꯥꯏꯅ ꯆꯥꯔꯝꯗꯦ꯫ ꯃꯃꯧꯒꯤ ꯃꯇꯧ ꯑꯗꯨ ꯎꯕꯗ ꯏꯕꯣꯇꯣꯟꯒ ꯑꯁꯪꯕꯤꯒꯗꯨ ꯌꯥꯝꯅ ꯅꯨꯡꯉꯥꯏꯖꯔꯝꯗꯦ꯫ ꯁꯣꯝꯗ ꯇꯝꯐꯥꯗꯨ ꯃꯃꯧꯅ ꯂꯥꯛꯅꯔꯝꯃꯤ꯫ ꯊꯣꯏꯅꯨ ꯇꯨꯝ ꯍꯦꯛ ꯍꯧꯒꯠꯄꯒ ꯃꯅꯦꯝ ꯇꯝꯐꯥꯕꯨ ꯀꯟꯅ ꯀꯟꯅ ꯀꯧꯔꯝꯃꯤ꯫ ꯇꯝꯐꯥꯁꯨ ꯃꯃꯧꯒꯤ ꯀꯥꯗ ꯆꯪꯂꯛꯏ꯫ "ꯕꯦꯝꯃ, ꯀꯩꯗꯧꯔꯦ, ꯏꯃꯥꯕꯨ ꯀꯧꯔꯤꯕꯗꯤ?" "ꯑꯩꯒꯤ ꯐꯤ ꯈꯔ ꯂꯩꯕꯅꯦ, ꯑꯃꯨꯛꯇ ꯁꯨꯗꯣꯛꯎꯆꯣ, ꯍꯌꯦꯡ ꯏꯄꯥꯝ ꯆꯠꯄꯗ ꯁꯦꯠꯅꯅꯕꯅꯦ꯫ ꯏꯃꯥꯁꯦ ꯈꯨꯠ ꯊꯥꯗꯣꯛꯄ ꯌꯥꯗ꯭ꯔꯦ, ꯐꯤ ꯈꯔꯗꯨꯗꯤ ꯅꯪ ꯀꯣꯛ ꯁꯨꯗꯣꯛꯎꯔꯣꯗꯅ." "ꯈꯨꯠ ꯊꯥꯗꯣꯛꯄ ꯌꯥꯕ ꯌꯥꯗꯕ, ꯑꯩꯅ ꯁꯨꯔꯨꯆꯣ ꯍꯥꯏꯕ ꯐꯤꯁꯤꯡ ꯑꯗꯣ ꯍꯥꯟꯅ ꯁꯨꯔꯨꯆꯣ, ꯅꯠꯇ꯭ꯔꯕꯗꯤꯅꯦ ꯅꯊꯤꯕꯣꯡ ꯆꯥꯛ ꯑꯝꯇ ꯄꯤꯖꯔꯣꯏꯗꯕꯅꯤ." "ꯏꯕꯦꯝꯃ, ꯀꯔꯤ ꯋꯥꯉꯥꯡ ꯁꯉꯥꯡꯅꯣ? ꯑꯗꯨꯝꯅ ꯉꯥꯡꯉꯨ ꯍꯥꯏꯗꯨꯅ ꯅꯈꯣꯏ ꯅꯃꯥꯒ ꯅꯄꯥꯒꯅ ꯍꯥꯏꯔꯛꯄ꯭ꯔꯣ? ꯑꯩꯁꯨ ꯅꯍꯥ ꯃꯈꯩ ꯃꯤꯒꯤ ꯃꯃꯥꯡꯗ ꯈꯠꯅꯕ ꯄꯥꯝꯗꯕꯗꯒꯤ ꯅꯪꯅ ꯇꯧꯔꯤꯕ ꯃꯈꯩ ꯌꯥꯔꯒ ꯂꯥꯛꯄꯅꯤ꯫ ꯌꯥꯏ ꯍꯥꯏꯗꯨꯅ ꯁꯨꯝ ꯍꯦꯟꯖꯜꯂꯛꯑꯗꯤꯅꯦ
ꯅꯪ ꯍꯥꯏꯔꯤꯁꯤꯅꯤ ꯅꯪ. ꯀꯔꯤ? ꯍꯅꯨꯕꯤ ꯅꯪꯅꯁꯨ ꯑꯩꯒꯤ ꯏꯃꯥ ꯏꯄꯥꯒꯁꯨ ꯄꯟꯁꯥꯔꯗꯅ. ꯑꯁꯤ ꯍꯥꯏꯗꯨꯅ ꯆꯦꯟꯁꯤꯜꯂꯗꯨꯅ ꯃꯅꯦꯝꯒꯤ ꯃꯁꯝ ꯑꯗꯨ ꯐꯣꯏꯔꯝꯃꯤ. ꯍꯦꯔꯥ, ꯑꯩꯒꯤ ꯁꯝꯒ ꯐꯣꯏꯔꯗꯅ. ꯑꯗꯨꯗꯤ ꯅꯪ. ꯑꯁꯤ ꯍꯥꯏꯗꯨꯅ ꯇꯝꯐꯥꯅ ꯃꯃꯧ ꯅꯨꯄꯤ ꯊꯣꯏꯅꯨꯕꯨ ꯃꯁꯝ ꯐꯣꯏꯔꯝꯃꯤ. ꯉꯥꯏꯍꯥꯛ ꯂꯩꯕꯒ ꯁꯅꯥꯖꯥꯎꯕꯁꯨ ꯍꯜꯂꯛꯂꯝꯃꯤ. ꯇꯧꯔꯝꯂꯤꯕ ꯃꯇꯧ ꯑꯗꯨ ꯎꯕꯗ ꯃꯥꯒꯤ ꯅꯨꯄꯤꯒ ꯃꯃꯥꯒꯕꯨ ꯈꯥꯝꯇꯣꯛꯂꯝꯃꯤ. ꯊꯣꯏꯅꯨ, ꯏꯃꯥ, ꯀꯩꯅꯣ ꯇꯧꯔꯤꯁꯤꯕꯣ? ꯍꯩ, ꯏꯕꯨꯡꯉꯣ, ꯅꯪꯒꯤ ꯅꯨꯄꯤ ꯑꯁꯤꯅ ꯏꯃꯥꯒꯤ ꯁꯝ ꯐꯣꯏꯔꯤꯕꯅꯤ. ꯂꯤꯆꯩ ꯑꯃ ꯄꯥꯏꯔꯒꯅꯦ ꯃꯌꯥꯡꯂꯦꯟ ꯑꯁꯤꯗ ꯑꯃꯨꯛꯇ ꯀꯜꯂꯨ. ꯊꯣꯏꯅꯨ, ꯏꯃꯥꯅ ꯍꯥꯏꯁꯦ ꯆꯨꯝꯕꯔꯥ? ꯊꯣꯏꯅꯨ ꯀꯞꯉꯥꯡ ꯇꯧꯗꯨꯅ, ꯅꯨꯄꯥ, ꯅꯈꯣꯏ ꯅꯃꯥꯁꯤꯅ ꯑꯩꯒꯤ ꯌꯨꯝꯒꯤ ꯏꯃꯥ ꯏꯄꯥꯕꯨ ꯄꯟꯗꯨꯅ ꯉꯥꯡꯂꯤꯕꯅꯤ. ꯑꯩ ꯌꯥꯝ ꯄꯦꯟꯗꯦ ꯍꯥꯏꯔꯤꯁꯤꯅꯤ. ꯁꯅꯥꯖꯥꯎꯕ ꯃꯃꯥꯗ ꯌꯦꯡꯗꯨꯅ, ꯏꯃꯥ, ꯀꯩꯒꯤꯅꯣ ꯃꯤꯒꯤ ꯃꯃꯥ ꯃꯄꯥ ꯄꯟꯗꯨꯅ ꯉꯥꯡꯂꯨꯔꯤꯕꯗꯤ? ꯃꯤꯅ ꯏꯃꯥꯗ ꯏꯃꯥꯒꯤ ꯏꯃꯥ ꯏꯄꯥ ꯄꯟꯗꯨꯅ ꯉꯥꯡꯂꯛꯂꯕꯗꯤ ꯏꯃꯥꯁꯨ ꯅꯨꯡꯉꯥꯏꯔꯣꯏꯅꯦ. ꯑꯣ, ꯅꯪꯒꯤꯁꯦ ꯅꯨꯄꯤ ꯃꯤꯆꯪ ꯆꯪꯂꯤꯕꯅꯤꯅꯦ. ꯀꯩꯅꯣ ꯏꯃꯥ, ꯑꯩꯒꯤ ꯅꯨꯄꯤꯒꯤ ꯃꯤꯆꯪ ꯆꯪꯗꯅ ꯀꯅꯥꯒꯤ ꯆꯪꯗꯣꯏꯅꯣ? ꯊꯥꯏꯅ ꯄꯥꯕꯁꯨ ꯏꯃꯥꯒꯤ ꯃꯤꯆꯪ ꯆꯪꯉꯝꯅꯤꯗ. ꯃꯁꯤ ꯀꯌꯥꯗꯅꯣ ꯌꯦꯡꯉꯨꯅꯤꯍꯦ. ꯑꯩꯅꯗꯤ ꯃꯌꯥꯝ ꯃꯥꯡꯗ ꯑꯐꯕ ꯏꯆꯥ ꯄꯣꯛꯏ ꯍꯥꯏꯗꯨꯅ ꯆꯥꯎꯊꯣꯛꯆꯔꯤ. ꯑꯗꯨꯒ ꯃꯥꯗꯤ ꯃꯣꯔꯥ ꯑꯣꯏꯗꯨꯅ ꯂꯩꯔꯝꯃꯦꯗꯅ. ꯏꯃꯥ, ꯃꯇꯥꯡ ꯃꯇꯝꯅꯅꯤ. ꯏꯃꯥꯁꯨ ꯊꯥꯏꯅ ꯄꯥꯕꯗ ꯇꯧꯕꯗꯣ ꯑꯩꯁꯨ ꯈꯪꯍꯧꯏ. ꯏꯃꯥꯅ ꯍꯥꯏꯕ ꯏꯟꯗꯦ ꯍꯥꯏꯗꯨꯅ ꯄꯥꯕꯗꯣ ꯐꯨꯕꯗꯣ. ꯏꯃꯥ, ꯃꯥꯅ ꯇꯧꯕꯅ ꯃꯥꯅ ꯐꯪꯕꯅꯤ. ꯏꯃꯥꯅ ꯐꯪꯂꯤꯕꯗꯣ ꯏꯃꯥꯅ ꯇꯧꯖꯔꯨꯕꯒꯤ ꯃꯍꯩꯅꯤ. ꯅꯨꯄꯥ, ꯑꯩꯗꯤ ꯅꯈꯣꯏ ꯅꯃꯥ ꯑꯁꯤꯒ ꯄꯨꯟꯅ ꯆꯥꯃꯤꯟꯅꯕ ꯉꯝꯃꯔꯣꯏ. ꯑꯗꯨꯅ ꯑꯩꯈꯣꯏ ꯑꯅꯤ ꯇꯣꯈꯥꯏꯅ ꯆꯥꯔꯁꯤ. ꯃꯁꯤꯒꯤ ꯃꯤꯋꯥ ꯉꯥꯡꯕꯤ ꯍꯟꯅꯨꯕꯤꯁꯦ ꯃꯇꯣꯝꯗ ꯃꯥꯏ ꯆꯥꯖꯁꯅꯤ. ꯅꯨꯃꯤꯠ ꯑꯁꯤꯗꯒꯤ ꯁꯅꯥꯇꯣꯝꯕꯒ ꯊꯣꯏꯅꯨꯒ ꯇꯣꯉꯥꯟꯅ ꯆꯥꯔꯝꯃꯤ. ꯇꯝꯐꯥ ꯃꯇꯣꯝꯇ ꯇꯣꯈꯥꯏꯅ ꯆꯥꯔꯝꯃꯤ. ꯇꯝꯐꯥ ꯃꯆꯥ ꯃꯃꯧꯒꯤ ꯃꯇꯧ ꯑꯗꯨ ꯎꯕꯗ ꯌꯥꯝꯅ ꯄꯦꯟꯖꯔꯝꯗꯦ. ꯇꯝꯐꯥꯅ ꯈꯜꯂꯤ, ꯃꯁꯤ ꯄꯨꯝꯅꯃꯛꯁꯦ ꯑꯩꯅ ꯇꯧꯔꯨꯕꯒꯤ ꯃꯍꯩꯅꯤ. ꯑꯩꯅ ꯌꯨꯝ ꯑꯁꯤꯗ ꯃꯧ ꯑꯅꯧꯕꯤ ꯑꯣꯏꯗꯨꯅ ꯂꯥꯛꯄ ꯃꯇꯝꯗ ꯁꯣꯜꯂꯕ ꯏꯅꯦꯝ ꯏꯀꯨꯕꯨ ꯇꯊꯤ ꯇꯑꯣꯏꯅ ꯇꯧꯈꯤ. ꯃꯈꯣꯏꯕꯨ ꯆꯥꯛ ꯐꯥꯎꯕ ꯅꯣꯡꯃꯗ ꯃꯕꯨꯛ ꯊꯟꯅ ꯄꯤꯖꯈꯤꯗꯦ. ꯍꯧꯖꯤꯛꯅ ꯑꯩꯅ ꯁꯣꯜꯂꯕ ꯃꯇꯝ ꯑꯁꯤꯗ ꯏꯆꯥ ꯏꯃꯧꯅ ꯑꯃꯨꯛ ꯑꯩꯕꯨ ꯅꯨꯡꯁꯤꯕꯤꯗ꯭ꯔꯦ. ꯃꯥꯅ ꯇꯧꯕꯅ ꯃꯥꯅ ꯐꯪꯏ ꯍꯥꯏꯕꯗꯣ ꯑꯆꯨꯝꯕꯅꯤ. ꯇꯝꯐꯥ ꯋꯥꯈꯜ ꯌꯥꯝꯅ ꯅꯨꯡꯉꯥꯏꯖꯔꯝꯗꯦ. ꯀꯣꯅꯨꯡꯗꯅꯤ. ꯅꯤꯡꯊꯧꯒ ꯊꯦꯝꯕꯨꯡꯒ ꯀꯥ ꯑꯃꯗ ꯋꯥꯔꯤ ꯁꯥꯟꯅꯔꯝꯃꯤ. ꯅꯤꯡꯊꯧꯅ, ꯊꯦꯝꯕꯨꯡ, ꯅꯪꯒꯤ ꯅꯄꯥꯟꯗꯒꯤ ꯉꯁꯤꯗꯤ ꯌꯦꯛꯅꯕꯁꯤꯡ ꯐꯥꯕ ꯉꯝꯂꯦ. ꯅꯪꯒꯤ ꯊꯧꯅꯥ ꯂꯩꯕ ꯑꯗꯨꯕꯨ ꯅꯤꯡꯊꯧ ꯑꯩꯅ ꯊꯥꯒꯠꯂꯤ. ꯅꯪꯒꯨꯝꯕ ꯃꯤꯗꯤ ꯂꯩꯕꯥꯛ ꯑꯁꯤꯗ ꯑꯇꯥꯡꯕꯅꯤ. ꯏꯅꯤꯡꯊꯧ, ꯑꯩꯅ ꯌꯦꯛꯅꯕꯕꯨ ꯐꯥꯕ ꯉꯝꯖꯕꯗꯤ ꯏꯅꯤꯡꯊꯧꯒꯤ ꯃꯄꯥꯜꯗꯒꯤꯅꯤ. ꯊꯦꯝꯕꯨꯡ, ꯅꯪꯕꯨ ꯑꯩꯅ ꯀꯣꯅꯨꯡ ꯑꯁꯤꯗ ꯑꯆꯧꯕ ꯐꯝ ꯑꯃ ꯍꯥꯞꯂꯒꯦ ꯍꯥꯏꯅ ꯈꯜꯂꯤ. ꯑꯗꯨꯅ ꯍꯌꯦꯡꯁꯦ ꯂꯩꯕꯥꯛ ꯃꯤꯌꯥꯝ ꯀꯧꯗꯨꯅ ꯅꯪꯒꯤ ꯑꯁꯦꯡꯕ ꯃꯁꯛ ꯇꯥꯛꯂꯒꯦ ꯍꯥꯏꯅ ꯈꯜꯂꯤ. ꯅꯪꯕꯨ ꯑꯆꯧꯕ ꯐꯝ ꯑꯃ ꯄꯤꯔꯒꯦ ꯍꯥꯏꯅ ꯅꯤꯡꯊꯧ ꯑꯩꯅ ꯈꯜꯂꯤ. ꯃꯁꯤꯗ ꯅꯪꯒꯤ ꯑꯄꯦꯟ ꯄꯦꯟꯗ ꯑꯗꯣ ꯀꯔꯤꯅꯣ ꯍꯥꯏꯌꯨ. ꯏꯅꯤꯡꯊꯧ, ꯅꯅꯥꯏ ꯑꯩꯒꯤꯗꯤ ꯄꯦꯟꯗꯕ ꯑꯃꯠꯇ ꯂꯩꯖꯗꯦ. ꯏꯅꯤꯡꯊꯧꯅ ꯐꯅꯤ ꯈꯟꯕꯗꯣ ꯅꯅꯥꯏ ꯑꯩꯒꯤꯁꯨ ꯑꯄꯥꯝꯕꯅꯤ. ꯐꯔꯦ, ꯑꯗꯨꯗꯤ ꯅꯪꯁꯨ ꯌꯨꯝꯗ ꯆꯠꯂꯣ. ꯍꯌꯦꯡ ꯉꯟꯅ ꯀꯣꯅꯨꯡꯗ ꯂꯥꯛꯅꯅꯕ ꯇꯧꯔꯣ. ꯐꯒꯅꯤ ꯏꯅꯤꯡꯊꯧ. ꯊꯦꯝꯕꯨꯡꯁꯨ ꯃꯌꯨꯝꯗ ꯆꯠꯈꯤꯔꯝꯃꯤ. ꯊꯦꯝꯕꯨꯡꯅ ꯃꯌꯨꯝꯗ ꯍꯜꯂꯛꯄ ꯎꯕꯗ ꯏꯕꯣꯇꯣꯟꯒ ꯑꯁꯪꯕꯤꯒꯅ ꯃꯆꯥꯕꯨ ꯌꯥꯝꯅ ꯉꯥꯡꯂꯝꯃꯤ, ꯐꯨꯁꯨ ꯐꯨꯔꯝꯃꯤ. ꯑꯗꯨꯕꯨ ꯊꯦꯝꯕꯨꯡꯗꯤ ꯀꯔꯤꯃꯠꯇ ꯍꯥꯏꯔꯝꯗꯦ. ꯊꯦꯝꯕꯨꯡ ꯃꯥꯒꯤ ꯀꯥꯗ ꯆꯪꯂꯛꯏ. ꯂꯥꯡꯂꯦꯟ ꯃꯥꯒꯤ ꯅꯨꯄꯥꯗ ꯋꯥꯔꯧꯕ ꯃꯤꯠꯌꯦꯡ ꯑꯃ ꯌꯦꯡꯗꯨꯅ, ꯇꯥꯃꯣ, ꯑꯁꯨꯛ ꯀꯨꯏꯕꯁꯦ ꯇꯥꯃꯣꯅ ꯀꯗꯥꯏꯗ ꯂꯩꯔꯨꯕꯒꯦ? ꯂꯥꯡꯂꯦꯟ, ꯑꯩ ꯊꯕꯛꯅ ꯌꯥꯗꯗꯨꯅ ꯍꯜꯂꯛꯇꯕꯅꯤ. ꯅꯪ ꯑꯩꯕꯨ ꯂꯥꯟꯅ ꯈꯟꯒꯅꯨ. ꯇꯥꯃꯣꯒꯤ ꯃꯇꯧꯁꯦ ꯑꯩ ꯆꯤꯡꯅꯗꯕ ꯉꯝꯗꯦ. ꯇꯥꯃꯣ, ꯅꯪ ꯅꯨꯄꯤ ꯑꯇꯣꯞꯄ ꯑꯃ ꯂꯧꯗꯨꯅ ꯂꯩꯔꯕ꯭ꯔꯥ? ꯂꯥꯡꯂꯦꯟ, ꯇꯥꯃꯣꯒꯤꯗꯤ ꯅꯪ ꯈꯛꯇꯅꯤ. ꯅꯪ ꯂꯩꯅ ꯂꯩꯅ ꯇꯥꯃꯣꯅ ꯑꯇꯣꯞꯄ ꯀꯅꯥꯒꯤ ꯋꯥꯈꯜ ꯈꯜꯂꯨꯗꯣꯏꯅꯣ? ꯑꯗꯨꯗꯤ ꯑꯁꯦꯡꯕꯗꯣ ꯀꯔꯤꯅꯣ ꯍꯥꯏꯕꯤꯌꯨ. ꯂꯥꯡꯂꯦꯟ, ꯅꯪ ꯑꯁꯦꯡꯕꯗꯣ ꯈꯪꯅꯤꯡꯂꯕꯗꯤ ꯍꯌꯦꯡ ꯐꯥꯎꯕꯇ ꯉꯥꯏꯔꯣ. ꯅꯤꯡꯊꯧꯅ ꯂꯩꯕꯥꯛ ꯁꯤꯟꯕ ꯊꯨꯡꯅ ꯁꯒꯣꯜ ꯄꯥꯎꯖꯦꯜ ꯆꯠꯂꯝꯃꯤ. ꯃꯊꯪꯒꯤ ꯅꯨꯃꯤꯠꯇ ꯂꯩꯕꯥꯛ ꯄ꯭ꯔꯖꯥ ꯃꯤꯌꯥꯝ ꯑꯗꯨ ꯀꯣꯅꯨꯡꯗ ꯇꯤꯜꯂꯝꯃꯤ. ꯏꯕꯣꯇꯣꯟꯒ ꯑꯁꯪꯕꯤꯒ ꯃꯃꯧ ꯅꯨꯄꯤ ꯂꯥꯡꯂꯦꯟꯒꯁꯨ ꯌꯥꯎꯔꯝꯃꯤ. ꯉꯥꯏꯍꯥꯛ ꯂꯩꯕꯒ ꯅꯤꯡꯊꯧꯁꯨ ꯊꯦꯝꯕꯨꯡꯒ ꯄꯨꯟꯅ ꯃꯤꯌꯥꯝ ꯃꯃꯥꯡꯗ ꯊꯣꯔꯛꯂꯝꯃꯤ. ꯃꯤꯌꯥꯝ ꯑꯗꯨ ꯂꯣꯏꯅ ꯉꯛꯂꯝꯃꯤ. ꯅꯤꯡꯊꯧꯅ ꯋꯥꯔꯤ ꯄꯨꯝꯕ ꯃꯥꯒꯤ ꯂꯩꯕꯥꯛꯀꯤ ꯄ꯭ꯔꯖꯥ ꯃꯤꯌꯥꯝꯗ ꯂꯤꯔꯝꯃꯤ. ꯉꯁꯤ ꯑꯩꯈꯣꯏꯒꯤ ꯂꯩꯕꯥꯛ ꯑꯁꯤꯅ ꯏꯪꯅ ꯆꯤꯛꯅ ꯂꯩꯔꯤꯕꯁꯦ ꯊꯦꯝꯕꯨꯡꯒꯤ ꯃꯄꯥꯟꯗꯒꯤꯅꯤ. ꯅꯤꯡꯊꯧ ꯑꯗꯨꯅ ꯊꯦꯝꯕꯨꯡꯕꯨ ꯌꯥꯝꯅ ꯊꯥꯒꯠꯂꯝꯃꯤ. ꯅꯤꯡꯊꯧꯒꯤ ꯋꯥꯗꯨ ꯇꯥꯕꯗ ꯏꯕꯣꯇꯣꯟꯒ ꯑꯁꯪꯕꯤꯒꯗꯨ ꯌꯥꯝꯅ ꯍꯔꯥꯎꯔꯝꯃꯤ. ꯂꯥꯡꯂꯦꯟꯁꯨ ꯌꯥꯝꯅ ꯍꯔꯥꯎꯖꯔꯝꯃꯤ. ꯑꯁꯪꯕꯤ ꯍꯔꯥꯎꯅ, ꯉꯁꯤꯗꯤ ꯑꯩꯒꯤ ꯃꯄꯣꯛ ꯑꯁꯦ ꯏꯆꯥ ꯄꯣꯛꯆꯕꯒꯤ ꯃꯍꯩ ꯌꯥꯜꯂꯤ. ꯑꯩ ꯈꯪꯏ, ꯑꯩꯒꯤ ꯏꯆꯥꯅ ꯐꯠꯇꯕ ꯊꯕꯛ ꯀꯩꯗꯧꯅꯨꯡꯗꯁꯨ ꯇꯧꯔꯣꯏ ꯍꯥꯏꯕ, ꯃꯗꯣ ꯑꯩ ꯈꯪꯏ.
ꯂꯥꯡꯂꯦꯟꯅ "ꯇꯥꯃꯣ, ꯑꯩꯕꯨ ꯑꯃꯨꯛꯇ ꯉꯥꯛꯄꯤꯌꯨ. ꯑꯩꯅ ꯇꯥꯃꯣꯕꯨ ꯌꯥꯝꯅ ꯂꯥꯟꯅ ꯈꯜꯂꯨꯔꯤ. ꯑꯩꯁꯦ ꯂꯥꯏꯕꯛ ꯀꯌꯥꯗ ꯐꯔꯕ ꯇꯥꯃꯣꯒꯤ ꯂꯣꯏꯅꯕꯤ ꯑꯣꯏꯅ ꯐꯪꯖꯕꯁꯦ." ꯑꯁꯨꯝꯅ ꯅꯤꯡꯊꯧꯅ ꯊꯦꯝꯕꯨꯡꯕꯨ ꯐꯝ ꯑꯆꯧꯕ ꯑꯃ ꯄꯤꯔꯝꯃꯤ꯫ ꯑꯁꯨꯝꯅ ꯊꯦꯝꯕꯨꯡꯒꯤ ꯏꯃꯨꯡ ꯑꯗꯨꯗꯤ ꯌꯥꯝꯅ ꯅꯨꯡꯉꯥꯏ ꯌꯥꯏꯐꯅ ꯄꯥꯟꯈꯤꯔꯝꯃꯤ꯫ ꯑꯗꯨꯕꯨ ꯇꯝꯐꯥꯗꯤ ꯃꯆꯥ ꯃꯃꯧꯅ ꯌꯥꯝꯅ ꯑꯣꯠꯄꯤꯔꯝꯃꯤ꯫